ꯁꯤ ꯅꯨꯄꯥ ꯁꯤ ꯑꯅꯣꯞꯁꯤ ꯂꯧꯒꯤꯁꯤꯔꯣ? ꯄꯣꯁ ꯇꯥꯗ꯭ꯔꯣ? ꯑꯩ ꯎꯞꯄꯗꯤ ꯈꯪꯗ ꯐꯖꯩ ꯌꯥꯝ꯫ ꯊꯝꯃꯝꯃꯒꯦꯕꯨ꯫ ꯑꯅꯤ, ꯃꯥꯡꯗ ꯊꯪꯉꯤꯕ ꯑꯅꯤꯁꯦ ꯑꯐꯕ ꯅꯠꯇꯦ ꯀꯣ, ꯄꯣꯠ ꯆꯩ ꯂꯩꯒꯗꯕ ꯅꯠꯇꯦ꯫ AC ꯌꯥꯏꯕ ꯂꯥꯛꯏꯅꯤ, AC ꯌꯥꯏꯕ, AC ꯌꯥꯏꯕ꯫ ꯌꯥꯝ ꯁꯥꯔ ꯇꯥꯔꯗꯤꯀꯣ, ꯑꯇꯩꯗ ꯆꯪꯉꯨꯅꯣꯕ꯫ ꯑꯩꯈꯣꯏꯒꯤ ꯗꯤꯃꯥꯔꯠꯀꯨꯝꯕ, ꯑꯗꯒꯤ ꯑꯩꯈꯣꯏꯒꯤ ꯁꯣꯔꯨꯝꯒꯨꯝꯕ ꯆꯪꯁꯤꯟꯗꯅꯀꯣ꯫ ꯂꯥꯏꯔꯕꯅꯤꯅ AC ꯈꯤꯟ ꯉꯝꯖꯗꯕꯅꯤꯅꯀꯣ꯫ ꯑꯁ, ꯅꯨꯡꯉꯥꯏꯅ ꯏꯪ ꯏꯪꯒ ꯂꯥꯎ, ꯏꯪꯗ꯭ꯔꯣ? ꯃꯥꯗꯤ ꯃꯁꯥ ꯈꯪꯗ ꯐꯨꯔꯤꯠ ꯑꯊꯥꯕ ꯂꯤꯠꯂ ꯂꯥꯛꯑꯦ꯫ ꯑꯩꯈꯣꯏꯗꯤ ꯑꯀꯛꯄꯅꯤ ꯂꯤꯠꯂ ꯂꯥꯛꯏꯁꯦ꯫ ꯇꯥꯔꯗꯤ ꯌꯥꯝ ꯁꯥ ꯇꯥꯔꯗꯤꯀꯣ, ꯑꯇꯩ ꯃꯐꯝ ꯆꯪꯉꯨꯅꯣꯕ꯫ ꯁꯨꯝꯕ ꯃꯐꯝꯗ ꯆꯪꯉꯒ AC ꯌꯥꯏꯌꯣꯕ꯫ ꯑꯗꯣ ꯃꯤꯅ ꯌꯥꯝ ꯆꯪꯅꯕ ATM ꯕꯨꯠꯇꯗꯤ ꯆꯪꯉꯨꯅꯨ꯫ ꯂꯥꯛꯑꯣ, ꯂꯥꯛꯑꯣ, ꯂꯥꯛꯑꯣ꯫ ꯅꯠꯇꯦ, ꯄꯣꯠ ꯇꯥꯡꯕ ꯇꯥꯡꯗꯕ ꯂꯥꯏꯔꯤ, AC ꯌꯥꯏ ꯆꯠꯈ꯭ꯔ ꯂꯣꯏꯔꯦ ꯑꯩꯈꯣꯏꯗꯤ꯫ AC ꯌꯥꯏ꯫ ꯑꯅꯣꯞ ꯂꯩꯒꯗ꯭ꯔꯣ, ꯔꯥꯝꯕ? ꯑꯅꯣꯞ ꯈꯟꯒꯦ꯫ ꯁꯤ ꯑꯅꯣꯞ, ꯅꯨꯄꯥ ꯁꯤ ꯑꯅꯣꯞꯁꯤ ꯂꯧꯒꯤꯁꯤꯔꯣ? ꯄꯣꯁ ꯇꯥꯗ꯭ꯔꯣ? ꯑꯩ ꯎꯞꯄꯗꯤ ꯈꯪꯗ ꯐꯖꯩ ꯌꯥꯝ꯫ ꯊꯝꯃꯝꯃꯒꯦꯕꯨ꯫ ꯁꯤꯁꯤ ꯑꯃ ꯂꯧꯒꯦ ꯍꯥꯏꯔꯣ ꯅꯪꯒꯤꯁꯦ? ꯑꯗꯨ ꯑꯗꯨꯝ ꯂꯧꯁꯜꯂꯣ꯫ ꯑꯗꯣ ꯏꯀꯥꯏ ꯑꯃꯨꯛ ꯑꯩꯈꯣꯏ ꯁꯤ, ꯍꯥꯏ ꯂꯥꯛꯑꯣ, ꯏꯀꯥꯏꯖꯩ ꯂꯥꯛꯑꯣ, ꯍꯥꯏ꯫ ꯃꯤ ꯅꯨꯄꯤ ꯃꯁꯛ ꯐꯖ ꯐꯖꯕ ꯌꯥꯝ ꯂꯩ꯫ ꯂꯥꯛꯑꯣ, ꯂꯥꯛꯑꯣ, ꯆꯠꯂꯣ, ꯂꯥꯛꯑꯣ꯫ ꯅꯣꯏ ꯁꯥꯏꯒꯤ ꯁꯨꯝꯕ ꯐ꯭ꯂꯥꯋꯥꯔ ꯀꯩ ꯑꯃ ꯂꯩꯈ꯭ꯔꯒꯦꯔꯣ? ꯂꯩꯒꯗꯕ, ꯂꯩꯒꯗꯕ꯫ ꯑꯁ, ꯑꯁꯤꯁꯤ ꯄꯤꯁꯜꯂꯗꯤꯕ ꯅꯪꯅ ꯁꯤ ꯇꯥꯟꯅꯔꯤ ꯑꯉꯥꯡꯗꯨꯅ ꯍꯔꯥꯎꯒꯗꯕꯁꯤ꯫ ꯁꯤꯗꯤ ꯄꯣꯠ ꯆꯩ ꯇꯥꯡꯕ ꯇꯥꯡꯗꯕ ꯂꯥꯏꯔꯤ, ꯑꯩꯈꯣꯏꯁꯦ AC ꯌꯥꯏꯕ ꯆꯪꯉꯛꯄꯅꯦꯕ꯫ ꯌꯥꯏꯕ ꯆꯪꯉꯛꯄꯅꯦ꯫ ꯑꯗꯣ ꯂꯥꯏꯈꯥꯎꯁꯨ ꯂꯩꯒꯦ꯫ ꯂꯥꯏꯈꯥꯎ ꯑꯩ ꯁꯦꯒꯥꯏꯈ꯭ꯔꯦ꯫ ꯂꯥꯏꯈꯥꯎ ꯑꯝꯇ ꯂꯩꯒꯦ꯫ ꯂꯥꯏꯈꯥꯎꯁꯦ ꯁꯤ ꯑꯃ ꯂꯩꯔꯒꯦ꯫ ꯅꯨꯄꯥ ꯃꯤꯅ ꯁꯨꯝ ꯌꯦꯡꯕ ꯂꯋꯥꯏꯗꯒꯤ ꯀꯥꯔꯛꯄ ꯑꯣꯏꯅ ꯈꯜꯂꯝꯃꯅꯤ꯫ ꯂꯋꯥꯏꯗꯒꯤ ꯆꯔꯨ ꯍꯣꯟꯕ ꯀꯥꯡꯕꯨ ꯑꯃ ꯀꯩꯅꯣꯗ ꯆꯪꯉꯤ ꯍꯥꯏꯔꯅꯤ꯫ ꯌꯦꯡꯉꯨ, ꯁꯦꯠꯂꯤ ꯗ꯭ꯔꯦꯁ ꯈꯔꯒꯁꯦ ꯌꯦꯡꯉꯨꯅꯦ꯫ ꯁ꯭ꯀꯨꯜ ꯈꯣꯡꯎꯞ꯫ ꯅꯪ ꯁ꯭ꯀꯨꯜ ꯑꯃꯨꯛ ꯀꯥꯈꯤꯒꯦ ꯍꯥꯏꯔꯣ? ꯅꯧꯅ ꯑꯃ ꯇꯣꯡꯒꯦ ꯍꯥꯏꯔꯣ? ꯇꯣꯡꯖꯜꯂꯣ, ꯇꯣꯡꯖꯜꯂꯣ꯫ ꯑꯅꯤ ꯌꯦꯡꯉꯣ, ꯂꯩꯁꯨ ꯂꯩꯔꯣꯏꯗꯕ ꯈꯜꯂꯤ ꯌꯦꯡꯉꯣ꯫ ꯑꯁꯤꯁꯨ ꯂꯩꯁꯨ ꯂꯩꯔꯣꯏꯗꯕꯅꯤ ꯌꯦꯡꯉꯣ, ꯈꯜꯂꯤ ꯌꯦꯡꯉꯣ꯫ ꯈꯜꯂꯣ, ꯈꯜꯂꯣ, ꯈꯜꯂꯣ꯫ ꯈꯜꯂꯣ, ꯈꯜꯂꯨꯀꯣ꯫ ꯑꯩꯕꯨꯗꯤ ꯏꯀꯥꯟ ꯀꯥꯟꯅꯕ AC ꯌꯥꯏ ꯂꯥꯛꯄꯅꯤꯅꯕꯀꯣ꯫ ꯃꯣꯏ ꯁꯤꯁꯤ ꯌꯣꯜꯂꯤ ꯃꯌꯥꯝꯁꯦ ACꯅꯦ, AC ꯃꯈꯨꯟꯅꯦꯕ꯫ ꯑꯁ, AC ꯑꯦꯁꯤ ꯃꯈꯨꯟꯅꯦꯕ꯫ ꯑꯁ, ꯅꯨꯡꯉꯥꯏ, ꯏꯪ ꯏꯪꯒ ꯂꯥꯎꯋꯦ ꯁꯣꯔꯣꯛꯇ ꯆꯠꯂꯒ꯫ ꯊꯑꯣꯏꯅ ꯀꯤꯂꯣꯃꯤꯇꯔ 3 ꯂꯥꯛꯑꯒꯅꯦ, ꯀꯤꯂꯣꯃꯤꯇꯔ 3 ꯈꯣꯡꯅ ꯂꯥꯛꯑꯦꯗꯅ, ꯑꯗꯨꯒ ꯁꯤꯗꯩꯗ ꯑꯦꯁꯤ ꯌꯥꯏꯕ ꯂꯥꯛꯏꯅꯦꯕ ꯑꯩꯈꯣꯏꯁꯦ꯫ ꯑꯐꯕ ꯃꯤꯅꯦꯗꯤ ꯍꯥꯏꯔꯔꯣꯏꯅꯦ꯫ ꯑꯁꯦꯡꯕꯩ ꯈꯣꯡꯒ꯭ꯔꯥꯎ ꯃꯆꯨ ꯃꯥꯟꯅꯩ ꯍꯥꯏꯕ꯫ ꯇꯨ, ꯁꯤ, ꯁꯤ, ꯁꯤ꯫ ꯁꯤꯗꯤ ꯀꯩꯅꯣꯅꯦ, ꯏꯁꯂꯦꯛ ꯅꯠꯇꯦ꯫ ꯇꯨ, ꯁꯤꯗꯤ ꯁꯦꯠꯄ ꯌꯥꯔꯣꯏ꯫ ꯏꯁꯂꯦꯛꯅꯦ ꯍꯥꯏꯅ ꯅꯨꯄꯤ꯫ ꯑꯗꯨ ꯑꯣꯏꯅ ꯁꯦꯠꯂꯝꯃꯦ꯫ ꯑꯁ꯫ ꯃꯥ ꯅꯨꯄꯤ ꯈꯣꯡꯒ꯭ꯔꯥꯎ ꯂꯩꯗꯤ ꯌꯥꯔ ꯑꯗꯨꯝ ꯂꯩ꯫ ꯁꯤ ꯀꯗꯥꯏꯗꯒꯤ ꯖꯨꯠ ꯆꯥꯗꯕꯗꯨꯒ꯫ ꯑꯇꯩ ꯅꯠꯇꯦꯕ, ꯑꯇꯣꯞꯄ ꯂꯝ ꯑꯃꯗ ꯆꯠꯇꯣꯔꯦꯕ꯫ ꯑꯇꯣꯞꯄ ꯖꯒꯥ ꯑꯃꯗ ꯑꯩꯈꯣꯏꯒꯤ ꯀꯟꯇꯦꯛ ꯑꯃ ꯉꯥꯡꯅꯔ ꯆꯠꯇꯣꯔꯦꯕ ꯑꯃꯨꯛꯀꯣ꯫ ꯑꯗꯨꯗ ꯑꯩꯈꯣꯏꯒꯤ ꯏꯁꯥꯒꯤ ꯗ꯭ꯔꯦꯁ ꯍꯥꯏꯇꯥꯔꯦ, ꯑꯩꯈꯣꯏꯒꯤ ꯄ꯭ꯔꯣꯒ꯭ꯔꯥꯝꯒꯤꯀꯣ꯫ ꯑꯗꯨ ꯄ꯭ꯔꯣꯒ꯭ꯔꯥꯝꯒꯤ ꯗ꯭ꯔꯦꯁꯁꯦ ꯆꯞ ꯃꯥꯟꯅꯕ ꯈꯣꯡꯒ꯭ꯔꯥꯎ ꯊꯤꯔꯤꯅꯦ, ꯐꯨꯔꯤꯠꯁꯨ ꯊꯤꯔꯤꯅꯦꯕ, ꯍꯥꯏꯗꯤ ꯆꯞ ꯃꯥꯟꯅꯕ ꯉꯥꯛꯇ ꯁꯦꯠꯇꯣꯏꯅꯦꯕ, ꯁꯦꯠ ꯑꯣꯏꯅ ꯃꯤ ꯇꯔꯨꯛꯀꯤꯀꯣ꯫ ꯑꯗꯨꯃꯥꯏꯅ ꯄꯣꯠꯁꯦ ꯊꯤꯔꯛꯄ꯫ ꯑꯗꯨꯅꯅꯦ ꯃꯤꯒꯤ ꯗꯤꯃꯥꯔꯠꯇ ꯆꯪꯉꯛꯏꯁꯦ꯫ ꯑꯩꯈꯣꯏ ꯁꯦꯠꯂꯤ ꯗ꯭ꯔꯦꯁꯁꯦ ꯁꯤꯅꯦꯕ, ꯁꯤ ꯐꯤꯕꯝꯁꯤꯗꯅꯦꯕ ꯆꯪꯉꯛꯏꯁꯦ꯫ ꯃꯤꯁꯦ ꯀꯣꯏꯌꯦꯡ ꯌꯦꯡ ꯂꯩꯌꯦ꯫ ꯅꯪ ꯑꯗꯨ ꯐꯨꯔꯤꯠꯇꯣ ꯈꯟꯒꯦ ꯍꯥꯏꯔꯣ? ꯑꯣꯚꯔ ꯁꯥꯏꯖꯔꯣ? ꯑꯁ, ꯆꯥꯎꯋꯦ ꯅꯪꯗꯨꯗꯤ꯫ ꯑꯗꯨꯗꯤ ꯑꯣꯚꯔ ꯁꯥꯏꯖ꯫ ꯅꯪ ꯃꯦꯗꯤꯌꯝꯗꯣ ꯌꯦꯡꯉꯣ, ꯑꯣꯚꯔ ꯁꯥꯏꯖꯇꯣ꯫ ꯑꯁ, ꯇꯨꯄꯤ ꯑꯃ ꯈꯟꯕꯅꯦ꯫ ꯁꯤꯁꯦ ꯑꯣꯏꯅ ꯊꯦꯡꯅꯔꯦ ꯑꯩꯁꯦ꯫ ꯐꯖꯗꯦ, ꯉꯥꯟꯕ ꯁꯤ ꯐꯖꯗꯦ꯫ ꯑꯁ, ꯅꯨꯄꯥ, ꯁꯤꯗꯤ ꯄꯣꯁ ꯇꯥꯗ꯭ꯔꯣ? ꯁ꯭ꯋꯤꯃꯤꯡ ꯏꯔꯨꯖꯔꯝꯗꯥꯏꯒ ꯃꯥꯟꯗ꯭ꯔꯣ? ꯑꯩꯁꯦ ꯁꯤꯒꯨꯝꯕ ꯑꯃ ꯂꯧꯈꯤꯕ ꯐꯗꯧ ꯃꯥꯜꯂꯦ꯫ ꯄꯣꯁ ꯇꯥꯏ ꯍꯥ? ꯁꯤ ꯁꯤꯒꯨꯝꯕ ꯑꯃ ꯂꯧꯔꯁꯦ, ꯄ꯭ꯔꯦꯝ꯫ ꯄ꯭ꯔꯦꯝ, ꯁꯤꯒꯨꯝꯕ ꯑꯃ ꯂꯧꯔꯒꯦ꯫ ꯕꯥꯕꯨꯅ ꯌꯨꯡꯕ ꯅꯨꯡꯉꯥꯏꯅꯕ꯫ ꯄꯣꯁ ꯇꯥꯏ ꯍꯥ ꯁꯤꯗꯤ? ꯑꯁ, ꯄꯣꯁ ꯇꯥꯗꯦꯍꯦ ꯁꯤꯗꯤ꯫ ꯁꯤꯗꯤ ꯄꯣꯁ ꯇꯥꯕ꯫ ꯁꯤ ꯑꯣꯏꯗꯤ ꯄꯣꯁ ꯇꯥꯔꯦꯗꯅ꯫ ꯑꯁ, ꯄꯨꯔꯥ ꯕꯦꯡ ꯂꯨꯠ ꯇꯧ ꯆꯪ ꯌꯥꯔꯅꯤ꯫ ꯁꯤꯗꯤ ꯌꯥꯔꯣꯏꯗ꯭ꯔꯣ? ꯑꯩꯗꯤ ꯑꯃꯨꯕꯅꯦꯍꯦ꯫ ꯅꯁꯛꯀꯗꯤ ꯈꯔ ꯐꯖꯒꯦ ꯍꯥꯏꯒꯦ ꯇꯧꯕꯅꯤ, ꯊꯤꯃꯜꯂꯦ, ꯑꯗꯨꯗꯤ ꯑꯗꯨꯝ ꯌꯥꯔꯦ꯫ ꯃꯤꯅ ꯅꯣꯛꯅ ꯇꯥꯔꯦ, ꯃꯁꯛ ꯊꯤꯕꯤ ꯑꯃ ꯌꯥꯎꯍꯜꯂꯛꯑꯦ꯫ ꯄꯣꯁ ꯇꯥꯔꯦ꯫ ꯁꯤ ꯃꯆꯨꯁꯨ ꯂꯧꯔꯒꯦ꯫ ꯍꯌꯦꯡ ꯑꯃꯨꯛ ꯑꯉꯥꯡꯒꯤ ꯄꯦꯟꯇꯤ ꯑꯃ ꯀꯣꯛꯇꯨ ꯄꯨꯊꯣꯛꯂꯛꯑꯦꯅ ꯑꯃꯨꯛ ꯍꯥꯏꯗ꯭ꯔꯥ ꯈꯪꯗꯦ, ꯄ꯭ꯔꯣꯒ꯭ꯔꯥꯝ ꯊꯣꯛꯄꯗ꯫ ꯎꯄꯥꯏ ꯂꯩꯇꯦ, ꯁꯤ ꯑꯗꯨꯝ ꯂꯧꯔꯅꯤ꯫ ꯑꯣꯠꯂꯒꯀꯣ, ꯁꯤꯁꯨ ꯑꯣꯏꯅ ꯂꯧꯔꯦ꯫ ꯑꯩꯁꯨ ꯑꯣꯠꯄ ꯌꯥꯕ ꯑꯣꯠꯂꯒ ꯁꯤꯁꯤꯃꯗꯤ ꯑꯌꯨꯛ ꯅꯨꯡꯗꯥꯡꯒꯤ ꯁꯤꯃ ꯇꯧꯔꯒꯦꯅ꯫ ꯒ꯭ꯔꯣ ꯒ꯭ꯔꯣ ꯑꯣꯠꯄꯅꯦ ꯃꯣꯏꯁꯦ꯫ ꯑꯩ ꯁꯥꯎꯅꯤꯡꯉꯦ꯫ ꯒ꯭ꯔꯣ ꯒ꯭ꯔꯣ ꯑꯣꯠꯈꯥꯏꯔꯦ ꯂꯧꯕꯅꯦ꯫ ꯑꯁ, ꯑꯗꯨ ꯅꯨꯡꯉꯥꯏ, ꯍꯟꯕꯨ ꯍꯟꯅꯤꯡꯗ꯭ꯔꯦ, ꯁꯤꯗ ꯂꯩꯔꯁꯤꯔꯥ ꯈꯪꯗꯦ꯫ ꯍꯥꯏꯗꯤ ꯃꯁꯥ ꯈꯔ ꯅꯥꯟꯕꯅꯤꯅꯀꯣ, ꯕꯣꯛꯁꯔ ꯍꯥꯏꯗꯤ ꯃꯆꯨꯁꯨ ꯑꯃꯨꯛ ꯈꯜꯂꯦ꯫ ꯑꯩꯗꯤ ꯁꯤ ꯑꯅꯤꯁꯦ, ꯑꯗꯣ ꯌꯥꯝꯅꯗꯤ ꯇꯥꯡꯕꯗꯤ ꯅꯠꯇꯦ, ꯂꯨꯄꯥ 99ꯇꯪ ꯄꯤꯌꯦ꯫ ꯑꯗꯣ ꯁꯤ ꯑꯅꯤꯇꯪ ꯂꯧꯁꯤꯜꯂꯒꯦ꯫ ꯑꯩꯒꯤ ꯗꯤꯃꯥꯔꯠꯁꯦ ꯄꯣꯠ ꯆꯩ ꯑꯍꯣꯡꯕ ꯈꯔ ꯈꯜꯂ ꯂꯧꯔꯛꯑꯦ꯫ ꯑꯗꯣ ꯑꯄꯥꯝꯕ ꯄꯣꯠ ꯈꯔ ꯋꯥꯠꯂꯤ꯫ ꯑꯗꯨꯅ ꯑꯇꯣꯞꯄ ꯖꯒꯥꯗ ꯑꯃꯨꯛ ꯆꯠꯂꯒ ꯌꯦꯡꯊꯒꯦ꯫ ꯁꯥꯏꯁꯦ ꯀꯩꯀꯩ ꯌꯥꯎꯕꯅꯣ ꯑꯃꯨꯛ ꯌꯦꯡꯉꯒꯦ꯫ ꯃꯣꯏ ꯁꯥꯏꯁꯦ ꯀꯩꯀꯩ ꯌꯥꯎꯕꯅꯣ ꯑꯃꯨꯛ ꯌꯦꯡꯉꯒꯦ꯫ ꯀꯩꯀꯩ ꯂꯩꯔꯤꯒꯦꯗꯣ ꯌꯦꯡꯈꯤꯒꯦ꯫ ꯁ꯭ꯇꯦꯟꯗ ꯀꯣꯠ ꯂꯩꯈꯤꯒꯦ ꯍꯥꯏꯔꯣ? ꯅꯣꯏ ꯆꯪꯕꯁꯦ ꯕꯥꯕꯥ꯫ ꯐꯣꯇꯣ ꯀꯥꯞꯀꯦ, ꯉꯥꯏꯈꯣ, ꯑꯗ ꯂꯦꯞꯈꯣ꯫ ꯑꯁ, ꯇꯦꯗꯤ ꯕꯤꯌꯥꯔ ꯌꯥꯝ ꯂꯩꯔꯦ, ꯅꯨꯄꯤ ꯑꯉꯥꯡ ꯑꯣꯏꯔꯗꯤ ꯄꯥꯝ ꯂꯣꯏꯔꯅꯤ꯫ ꯕ꯭ꯂꯣꯛꯁꯦ ꯍꯣꯔꯦꯟ ꯏꯆꯥꯅꯨꯄꯤꯅ ꯎꯔꯒ ꯂꯩꯔꯛꯑꯣ ꯍꯥꯏꯅꯕ ꯇꯦꯗꯤ ꯕꯤꯌꯥꯔꯁꯦ꯫ ꯂꯒꯦꯖ, ꯂꯒꯦꯖ ꯉꯥꯛꯇꯅꯦ, ꯑꯇꯥꯡꯕ ꯉꯥꯛꯇ꯫ ꯑꯁ, ꯃꯁꯛ ꯐꯖꯕ ꯌꯥꯎꯏꯅꯦ ꯂꯒꯦꯖꯁꯤꯗꯤ꯫ ꯑꯁ, ꯂꯩꯔꯦꯍꯦ, ꯕꯦꯒ ꯐꯖ ꯐꯖꯕ, ꯐꯖ ꯐꯖꯕ, ꯐꯖ ꯐꯖꯕ, ꯐꯖ ꯐꯖꯕ, ꯐꯖ ꯐꯖꯕ꯫ ꯐ꯭ꯔꯦꯟ, ꯅꯪ ꯕꯦꯒ ꯂꯩꯗꯣꯏꯔꯣ? ꯑꯁ, ꯂꯩꯍꯧꯔꯣꯍꯦ ꯕꯣ, ꯑꯗꯒꯤ ꯑꯃ ꯋꯥꯀꯠꯂꯦꯕ ꯃꯥꯅꯀꯣ, ꯏꯟꯖꯥꯡ ꯊꯣꯡꯕꯗ ꯊꯥꯎ ꯍꯥꯎꯇꯅ ꯐꯖꯅ ꯊꯣꯡꯉꯦꯅ, ꯏꯟꯖꯤꯟꯒꯤ ꯍꯪꯒꯥꯝ ꯊꯥꯎꯒꯤ ꯑꯃ ꯃꯥ ꯈꯟꯒꯦ ꯈꯜꯂꯦ꯫ ꯍꯪꯒꯥꯝ ꯊꯥꯎꯅꯦ꯫ ꯑꯗꯨ ꯑꯣꯏ ꯂꯧꯔꯒꯦ ꯍꯥꯏꯔꯣ? ꯑꯗꯣ ꯊꯥꯎ ꯉꯥꯛꯇ ꯉꯥꯏꯔꯦꯕ, ꯃꯥ ꯋꯥꯀꯠꯂꯦꯕ꯫ ꯊꯥꯎ ꯑꯍꯥꯎꯕꯅ ꯊꯣꯡꯉꯒ ꯄꯤꯖꯗꯦ꯫ ꯑꯗꯣ ꯂꯧꯔꯣ, ꯂꯧꯔꯣ, ꯅꯪ ꯄꯤꯈꯥꯎꯗꯤ ꯄꯩꯁꯥꯅ꯫ ꯑꯗꯣ ꯅꯨꯄꯥ ꯈꯔ ꯀꯨꯏ ꯆꯠꯅꯕ ꯁꯤꯁꯤ ꯑꯣꯏꯅ ꯂꯧꯈꯤꯕ ꯀꯩ ꯀꯥꯏꯗꯦ? ꯁꯤꯁꯤ ꯑꯣꯏꯅ꯫ ꯁꯤ ꯆꯠꯍꯧꯔꯁꯨ ꯌꯥꯅꯤ ꯁꯤ꯫ ꯍꯣꯏꯗ ꯆꯥꯊꯣꯛꯑꯁꯤ ꯂꯥꯛꯑꯣ꯫ ꯍꯣꯔꯦꯟ ꯑꯗꯩ ꯌꯦꯟ ꯊꯣꯡꯒꯦꯁꯦ ꯑꯩ꯫ ꯑꯩꯗꯤ ꯁꯝꯆꯦꯠ, ꯑꯩꯗꯤ ꯁꯤ ꯑꯣꯏꯅ ꯂꯩꯔꯒꯦ꯫ ꯁꯤ ꯑꯣꯏꯅ, ꯍꯥ꯫ ꯖꯦꯝꯁ꯫ ꯑꯩ ꯌꯥꯅꯤꯁꯦ꯫ ꯀꯣꯂꯣꯝ ꯂꯩꯕꯤꯔꯣ, ꯁꯤ ꯑꯃ ꯂꯩꯔꯒꯦꯔꯣ? ꯂꯨꯄꯥ 50 ꯈꯛꯇꯅꯦ꯫ ꯁꯤ ꯑꯃ ꯂꯧꯔꯦ ꯅꯥꯕ꯫ ꯁꯤ ꯑꯃ ꯂꯧꯔꯦ꯫ ꯃꯁꯝ ꯑꯈꯣꯏꯕꯗꯣ ꯍꯥꯠꯅꯕꯅꯤꯅ ꯑꯩꯅ ꯍꯥꯏꯁꯦ꯫ ꯊꯣꯛꯑꯒꯦ꯫ ꯃꯣꯏ ꯏꯅꯦꯝꯄꯣꯛꯁꯤꯗ ꯀꯩꯅꯣ ꯇꯧꯔꯝꯈꯤꯒꯦ, ꯇꯤꯀꯦꯠ ꯄꯤꯔꯝꯒꯦ꯫ ꯏꯅꯦꯝꯄꯣꯛꯁꯦ ꯇꯤꯀꯦꯠ ꯀꯟꯅ ꯈꯣꯠꯂꯦ꯫ ꯏꯅꯦꯝꯄꯣꯛꯇ ꯄꯤꯒꯦ꯫ ꯑꯩꯒꯤ ꯅꯠꯇꯦꯍꯦ, ꯃꯥꯒꯤꯅꯦ꯫ ꯃꯥꯏ ꯃꯅꯦꯝꯄꯣꯛꯅꯦ꯫ ꯅꯠꯇ꯭ꯔꯣ? ꯅꯣꯏ ꯅꯅꯦꯝꯄꯣꯛ꯫ ꯊꯣꯛꯑꯒꯦ꯫ ꯏꯅꯦꯝꯄꯣꯛꯗ ꯂꯩꯔꯦ꯫ ꯑꯩꯈꯣꯏꯒꯤ ꯁꯤꯗ ꯂꯩꯔꯦ꯫ ꯌꯦꯡꯍꯧꯔꯣ, ꯑꯗꯨꯒ ꯊꯣꯛꯑꯦ꯫ ꯁꯤ ꯗꯤꯃꯥꯔꯠꯁꯦ, ꯗꯤꯃꯥꯔꯠꯇꯩꯅꯦꯕ ꯂꯩꯁꯦ꯫ ꯑꯗꯣ ꯄꯣꯠ ꯐꯪꯗꯦ꯫ ꯍꯥꯏꯗꯤ ꯑꯃꯃꯨꯛ ꯆꯠꯀꯦ꯫ ꯕꯤꯁꯥꯟꯗ ꯑꯃꯨꯛ ꯆꯠꯂꯅꯤ, ꯕꯤꯁꯥꯟꯗ ꯑꯃꯨꯛ ꯍꯥꯏꯖꯤꯜꯂꯨꯒꯦ ꯑꯩꯈꯣꯏꯗꯤ꯫ ꯕꯤꯁꯥꯟꯗ ꯑꯃꯨꯛ ꯆꯠꯁꯜꯂꯨꯈꯤꯒꯦ꯫ ꯑꯗꯣ ꯃꯣꯏꯁꯦ ꯅꯣꯡꯁꯨ ꯇꯥꯁꯜꯂꯛꯑꯦ꯫ ꯑꯗꯣ ꯃꯣꯏ ꯗꯤꯃꯥꯁꯤ ꯂꯩꯍꯧꯔꯦ꯫ ꯈꯔ ꯆꯠꯂꯒ ꯑꯃꯨꯛ ꯂꯩꯌꯦ꯫ ꯕꯤꯁꯥꯟꯗ ꯑꯃꯨꯛ ꯆꯠꯁꯜꯂꯨꯈꯤꯒꯦ꯫ ꯑꯗꯨꯗꯤ ꯃꯌꯥꯝ ꯕꯤꯁꯥꯟ ꯑꯃꯨꯛ ꯌꯧꯔꯒ ꯑꯃꯨꯛ ꯅꯩꯁꯜꯂꯁꯤ꯫